ꯃꯤ 200ꯒꯤ 300ꯒꯤ ꯁꯦꯡꯅꯤ ꯇꯧꯕꯗꯤ ꯌꯥꯝ ꯋꯥꯏꯗꯅ꯫ ꯑꯗꯩ ꯂꯨꯍꯣꯡꯕ ꯑꯃ ꯌꯥꯎꯕꯗ ꯃꯤ 500 ꯑꯃ, ꯃꯤ 1000ꯅ ꯕꯥꯔꯇꯣꯟ ꯇꯧꯕ, ꯃꯃꯤꯡ ꯍꯥꯏꯅꯔꯦ, 2000 ꯕꯥꯔꯇꯣꯟ ꯇꯧꯈ꯭ꯔꯦ ꯀꯥꯏꯅ꯫ ꯑꯗ ꯁꯤꯗ ꯃꯤ 1,75,000 ꯇꯧꯔꯛꯄꯁꯦ ꯑꯔꯥꯏꯕ ꯄꯣꯠꯇꯤ ꯅꯠꯇꯦ꯫ ꯈꯔꯗꯤ ꯑꯗꯨꯝ ꯑꯋꯥꯗ ꯑꯗꯨꯝ ꯌꯥꯎꯔꯛꯄ ꯇꯥꯕꯅꯤ꯫ ꯑꯗꯣ ꯍꯥꯏꯗꯤ ꯍꯥꯖꯤ ꯑꯃ ꯑꯣꯏꯕꯒꯤ ꯉꯁꯥꯏ ꯄꯨꯛꯆꯦꯜ ꯆꯥꯎꯊꯣꯛꯑꯒ, ꯍꯥꯏꯗꯤ ꯉꯁꯥꯏ ꯑꯜꯂꯥꯁꯨ ꯑꯩꯈꯣꯏ ꯅꯤꯔꯤꯁꯤ ꯉꯥꯛꯄꯤꯌꯣ ꯅꯤꯕꯅꯤ꯫ ꯁꯨꯃꯥꯏꯅ ꯇꯧꯗꯅ ꯑꯩꯈꯣꯏ ꯏꯁꯥꯅ ꯍꯥꯏꯗꯤ ꯌꯥꯝꯅ ꯀꯩꯗꯧꯕ ꯑꯣꯏꯗꯕ, ꯍꯥꯏꯗꯤ ꯈꯔ ꯋꯥꯈꯜ ꯆꯥꯎꯊꯣꯛꯄ, ꯍꯥꯏꯗꯤ ꯑꯇꯣꯞꯄꯒꯤꯁꯨ ꯈꯟꯕ ꯍꯥꯏꯕ ꯇꯥꯔꯦ, ꯁꯝꯅ ꯍꯥꯏꯔꯕꯗ꯫ ꯑꯗꯨ ꯇꯧꯔꯒ ꯏꯂꯥꯏ ꯂꯥꯏꯅ ꯑꯗꯨꯝ ꯑꯜꯂꯥꯅ ꯃꯌꯥꯝ ꯄꯨꯝꯅꯃꯛꯀꯤ ꯍꯖ ꯀꯕꯨꯜ ꯇꯧꯕ ꯑꯣꯏꯔꯁꯅꯨ, ꯑꯩꯈꯣꯏꯒꯤ ꯗꯨꯋꯥꯗ ꯌꯥꯎꯕꯤꯌꯨ꯫ ꯑꯗꯨꯒ ꯑꯋꯥꯕ ꯃꯈꯩꯗꯣ ꯑꯗꯨꯝ ꯍꯥꯏꯗꯤ ꯃꯦꯀꯔꯅꯕ ꯍꯧꯖꯤꯛꯇꯤ ꯃꯇꯝꯁꯨ ꯂꯩꯔꯤꯗꯅ, ꯇꯥꯡ 12ꯗꯅꯤ ꯃꯌꯥꯝ ꯍꯟꯗꯧꯔꯤꯁꯦ ꯁꯦꯞꯇꯦꯝꯕꯔꯒꯤ꯫ ꯑꯗꯨꯝ ꯈꯔꯁꯨ ꯑꯗꯨꯝ ꯂꯩꯔꯤ꯫ ꯑꯗꯒꯤ ꯃꯛꯀꯥꯗ ꯂꯩꯔꯛꯈꯤꯅꯤ, ꯒ꯭ꯔꯤꯟꯗ ꯖꯤꯗꯥ ꯂꯩꯕ ꯃꯈꯩ, ꯑꯅꯥ ꯑꯌꯦꯛ ꯍꯧꯖꯤꯛ ꯍꯥꯖꯤ ꯌꯧꯔꯛꯇ꯭ꯔꯤ ꯍꯥꯏꯔꯁꯨ ꯔꯤꯄꯣꯔꯠ ꯇꯧꯔꯒ ꯇꯧꯔꯦ, ꯇꯧꯗ꯭ꯔꯒꯅ ꯊꯤꯍꯟꯅꯕ ꯇꯧꯔꯅꯤ꯫ ꯑꯗꯒꯤ ꯍꯥꯖꯤ ꯑꯃꯁꯨ ꯅꯥꯏꯌꯦꯅ ꯅꯨꯄꯤ ꯑꯃ ꯅꯥꯏꯌꯦꯅ ꯇꯧꯕꯗꯨꯁꯨ ꯚꯣꯂꯟꯇꯤꯌꯔ ꯃꯌꯥꯝ ꯊꯥꯔꯒ ꯑꯗꯨꯁꯨ ꯍꯧꯖꯤꯛ ꯍꯣꯁꯄꯤꯇꯥꯜꯗ ꯂꯩ꯫ ꯐꯒꯠꯂꯛꯑꯦ ꯃꯥꯁꯨ꯫ ꯁꯨꯃꯥꯏꯅ ꯇꯧꯗꯅ ꯑꯗꯒꯤ ꯃꯤ ꯑꯍꯨꯝ, ꯍꯥꯖꯤ ꯑꯍꯨꯝ ꯆꯠꯄ ꯉꯝꯗꯕꯩ ꯃꯑꯣꯡ ꯂꯩꯕꯗꯣ ꯉꯔꯥꯡ ꯑꯦꯝꯕꯨꯂꯦꯟꯁ ꯇꯧꯔꯒ ꯑꯔꯥꯐꯥꯠꯇ ꯃꯨꯀꯨꯞꯀꯤ ꯊꯥꯔꯤꯕꯅꯤ꯫ ꯑꯗꯣ ꯃꯣꯏ ꯅꯨꯄꯤꯁꯤꯡꯗꯣ ꯉꯁꯤ ꯑꯩꯈꯣꯏꯅ ꯁ꯭ꯇꯥꯐ ꯊꯥꯔꯒ ꯃꯣꯏ ꯔꯃꯤꯒꯤ ꯖꯃꯔꯥ ꯇꯧꯍꯟꯈ꯭ꯔꯦ꯫ ꯁꯨꯃꯥꯏꯅ ꯇꯧꯅ ꯇꯧꯕ ꯌꯥꯕ ꯑꯗꯨꯝ ꯇꯧꯔꯤ꯫ ꯑꯗꯩ ꯍꯥꯏꯗꯤ ꯑꯩꯈꯣꯏ ꯂꯝꯁꯦ ꯂꯥꯛꯏꯁꯦ ꯃꯤ 420ꯃꯨꯛꯇꯅꯦꯕ ꯂꯥꯛꯏꯕ ꯍꯥꯖꯤꯁꯦ꯫ ꯑꯗꯨ ꯑꯣꯏꯔꯒꯁꯨ ꯑꯩꯈꯣꯏ ꯄꯤꯔꯤꯕ ꯃꯇꯝꯁꯤ ꯍꯥꯏꯐꯦꯠ ꯐꯖꯅ ꯄꯤꯔꯕꯅꯤ꯫ ꯍꯥꯏꯗꯤ ꯑꯁꯣꯏ ꯑꯉꯥꯝ ꯌꯥꯎꯗꯅꯕ꯫ ꯑꯗꯨ ꯑꯣꯏꯅ ꯑꯣꯏꯅ ꯈꯔꯗꯤ ꯑꯗꯨꯝ ꯌꯥꯎꯕ ꯇꯥꯕꯅꯤ꯫ ꯑꯋꯥꯠꯄ ꯍꯥꯏꯅ ꯉꯁꯥꯏꯒꯤ ꯆꯥꯎꯔꯛꯄ ꯁ꯭ꯀꯦꯜꯗꯨꯅ ꯍꯥꯏꯔꯤꯁꯤꯅꯤ꯫ ꯉꯁꯥꯏꯒꯤ ꯁꯤꯗ ꯀꯩꯁꯨ ꯅꯠꯇꯕ ꯍꯩꯁꯤꯗ ꯀꯝꯄ꯭ꯂꯦꯟ ꯑꯃ ꯇꯧꯋꯦ ꯍꯥꯖꯤ ꯈꯔꯅ, ꯑꯇꯣꯞꯄ ꯂꯝꯒꯤ ꯍꯥꯖꯤꯅ ꯍꯩꯁꯤ ꯑꯩꯈꯣꯏꯒꯤ ꯀꯣꯝꯂꯥ ꯃꯥꯟꯕ ꯍꯩꯗꯣ ꯑꯗꯨ ꯑꯗꯨꯝ ꯄꯤ ꯂꯩꯔꯦ꯫ ꯆꯥ ꯈꯨꯗꯤꯡ ꯑꯗꯨꯝ ꯄꯤ ꯂꯩꯔꯦ꯫ ꯑꯗꯣ ꯀꯩꯅꯣ ꯍꯥꯏꯔꯦ, ꯃꯨꯁꯂꯤꯝꯗ ꯃꯁꯤ ꯑꯣꯟꯊꯣꯛꯎꯅꯦ꯫ ꯑꯗꯨ ꯃꯥ ꯍꯥꯏꯔꯦ, ꯃꯁꯤ ꯑꯣꯟꯊꯣꯛꯄꯁꯤ ꯌꯥꯝ ꯂꯥꯏꯕ ꯄꯣꯠꯅꯦꯕ, ꯑꯇꯣꯞꯄ ꯃꯀꯥꯗ ꯑꯣꯏꯔꯝꯃꯒꯗꯤ꯫ ꯃꯤꯅꯥ ꯑꯣꯏꯖꯅꯦꯕ ꯂꯨꯕ꯫ ꯍꯥꯏꯗꯤ ꯒꯥꯔꯤ ꯆꯪꯕ ꯌꯥꯗꯦ, ꯈꯪꯉꯦꯗ ꯏꯁꯥꯅ, ꯍꯥꯏꯗꯤ ꯂꯝꯕꯤ ꯆꯠꯄ ꯀꯥꯟꯗ ꯀꯌꯥꯝ ꯆꯠꯍꯟꯗꯦ, ꯑꯗꯩ ꯒꯥꯔꯤ ꯑꯃ ꯄꯣꯠ ꯂꯩꯕꯗꯨꯗꯤ ꯀꯩꯁꯨ ꯂꯥꯏꯕ ꯄꯣꯠ ꯅꯠꯇꯦꯕ꯫ ꯍꯥꯏꯗꯤ ꯂꯩꯅꯤꯡꯕ ꯄꯣꯠ ꯂꯩꯕ ꯌꯥꯏꯑꯕ꯫ ꯑꯗꯣ ꯃꯀꯥꯗ ꯂꯩꯔꯨꯕ ꯌꯥꯏ, ꯖꯤꯗꯥ ꯂꯩꯔꯨꯕ ꯌꯥꯏ, ꯃꯐꯝ ꯂꯩꯔꯨꯕ ꯌꯥꯏ꯫ ꯑꯗꯨ ꯄꯣꯠ ꯂꯩꯔꯨꯔꯒ ꯁꯤ ꯄꯨꯔꯛꯄ ꯍꯥꯏꯕ ꯄꯣꯠꯁꯦ꯫ ꯁꯤꯒꯤ, ꯑꯗꯨ ꯃꯁꯤꯒꯤ ꯃꯈꯩꯁꯤ ꯂꯩ ꯂꯩꯅ ꯍꯣꯠꯅꯔꯤ, ꯃꯣꯏꯁꯨ ꯉꯝꯅꯕ ꯑꯗꯨꯝ ꯍꯣꯠꯅꯔꯤ꯫ ꯑꯗꯒꯤ ꯑꯩꯈꯣꯏꯁꯨ ꯍꯣꯠꯅꯔꯤ ꯃꯌꯥꯝꯒꯤꯗꯃꯛꯇ꯫ ꯑꯗꯨ ꯁꯤꯒꯤ ꯄꯣꯠꯁꯤꯗꯤ ꯑꯩꯈꯣꯏꯒꯤ ꯀꯟꯇ꯭ꯔꯣꯜ ꯂꯩꯕ ꯄꯣꯠ ꯅꯠꯇꯦ꯫ ꯃꯤꯅꯥꯒꯤ ꯑꯔꯥꯐꯥꯠꯀꯤ ꯃꯨꯖꯗꯂꯤꯐꯥꯒꯤ ꯕꯤꯜꯗꯤꯡꯒꯤ ꯈꯨꯗꯝ ꯑꯣꯏꯅ ꯃꯛꯀꯥꯒꯤ, ꯑꯗꯒꯤ ꯃꯗꯤꯅꯥꯗ ꯈꯪꯗꯦ, ꯑꯗꯒꯤ ꯒ꯭ꯔꯤꯟꯗ, ꯖꯤꯖꯤꯌꯥꯗ ꯁꯨꯃꯥꯏꯅ ꯑꯩꯈꯣꯏ ꯀꯟꯇ꯭ꯔꯣꯜ ꯂꯩꯕ ꯄꯣꯠꯅꯦꯕ꯫ ꯑꯗꯩ ꯇ꯭ꯔꯥꯟꯁꯄꯣꯔꯠꯀꯤ ꯈꯨꯗꯝ ꯑꯣꯏꯅ ꯁꯤꯗ ꯀꯟꯇ꯭ꯔꯣꯜ ꯂꯩꯕ ꯄꯣꯠꯅꯤ꯫ ꯑꯗꯨꯅ ꯑꯩꯅ ꯏꯁꯝ ꯁꯝꯅ ꯍꯥꯏꯔꯕꯗ ꯉꯁꯥꯏꯒꯤ ꯍꯥꯖꯤ ꯑꯃ ꯑꯣꯏꯔꯕꯅꯤꯅ ꯑꯜꯂꯥꯅꯁꯨ ꯁꯣꯏꯗꯅꯃꯛꯀꯤ ꯀꯕꯨꯜ ꯇꯧꯅꯦꯅ ꯑꯩꯈꯣꯏ ꯌꯀꯤꯟ ꯊꯝꯒꯗꯕꯅꯤ꯫ ꯑꯗꯣ ꯍꯥꯖꯤ ꯑꯃ ꯑꯣꯏꯔꯕꯅꯤꯅ ꯑꯗꯨꯒꯤ ꯃꯑꯣꯡꯗ ꯑꯩꯈꯣꯏ ꯋꯥꯈꯜꯁꯨ ꯈꯟꯕ ꯇꯥꯕ, ꯍꯥꯏꯗꯤ ꯋꯥꯈꯜ ꯆꯥꯎꯊꯣꯛꯄ ꯇꯥꯕ, ꯃꯤꯉꯣꯟꯗ ꯃꯇꯦꯡ ꯄꯥꯡꯅꯤꯡꯕꯒꯤ ꯑꯐꯕ ꯃꯤ ꯑꯃ ꯑꯣꯏ, ꯏꯁꯥꯁꯦ ꯑꯣꯏꯅ ꯈꯜꯂꯒ ꯇꯧꯕ ꯇꯥꯕ꯫ ꯑꯗꯨꯒ ꯁꯕꯔꯒ ꯂꯣꯏꯅ ꯇꯧꯕ, ꯏꯟꯁꯥ ꯑꯜꯂꯥ ꯂꯣꯏꯅꯃꯛꯀꯤ ꯅꯦꯛ ꯑꯃꯥꯟ ꯑꯩꯈꯣꯏꯅ ꯇꯧꯕꯤꯅꯤ꯫ ꯍꯌꯦꯡ ꯃꯇꯨꯡꯒꯤ ꯄꯨꯟꯁꯤ ꯇꯥꯔꯛꯄꯗꯁꯨ ꯑꯜꯂꯥꯅ ꯑꯗꯨꯝ ꯑꯐꯕ ꯃꯤ ꯂꯣꯏ ꯑꯣꯏꯍꯟꯕꯤꯁꯅꯨ ꯍꯥꯏꯕꯒꯤ ꯗꯨꯋꯥ ꯇꯧꯁꯤ꯫ ꯃꯌꯥꯝ ꯌꯥꯎꯕꯤꯌꯨ꯫ ꯉꯁꯤꯒꯤ ꯑꯩꯈꯣꯏꯁꯤ ꯋꯥꯅꯤ, ꯑꯇꯩꯗꯤ ꯂꯣꯏꯅ ꯂꯩꯇꯦ꯫ ꯍꯪꯆꯤꯠ ꯍꯟꯒꯗꯧꯔꯤꯃꯤ꯫ ꯑꯗꯒꯤ ꯍꯟꯕ ꯃꯇꯝ, ꯍꯪꯆꯤꯠ ꯍꯟꯕ ꯑꯁꯤ ꯕꯁ ꯃꯣꯏ ꯂꯒꯥꯏꯅꯕ ꯈꯤꯇꯪ ꯍꯣꯠꯅꯅꯤ꯫ ꯈꯔ ꯊꯦꯡꯕ ꯈꯣꯠꯄ ꯌꯥꯎꯕ ꯌꯥꯏ꯫ ꯉꯝꯕ ꯃꯤꯅ ꯖꯤꯔꯤꯌꯥꯒꯨꯝꯕ ꯑꯣꯏꯔꯒꯗꯤ ꯈꯣꯡꯅ ꯑꯗꯨꯝ ꯆꯠꯈꯤꯕ ꯀꯩꯁꯨ ꯀꯥꯏꯗꯦ꯫ ꯍꯥꯏꯗꯤ ꯍꯟꯕ ꯃꯇꯝꯗ ꯉꯝꯕ ꯃꯤ ꯑꯣꯏꯔꯒꯗꯤ, ꯉꯝꯗꯅ ꯑꯗꯨꯝ ꯂꯩꯍꯧꯔꯒ ꯕꯁ ꯑꯣꯏꯅ ꯂꯥꯛꯄ ꯇꯥꯔꯒꯗꯤ ꯈꯔ ꯊꯦꯡꯗꯣꯛ ꯊꯦꯡꯖꯤꯟ ꯇꯧꯕ ꯌꯥꯏ꯫ ꯃꯔꯝꯗꯤ ꯖꯥꯝꯁꯨ ꯂꯣꯏ ꯂꯩꯗꯣꯔꯤꯅꯤ ꯂꯝꯕꯤꯗꯨꯗ꯫ ꯈꯔ ꯁꯨꯝꯕ, ꯑꯗꯒꯤ ꯈꯔ ꯅꯍꯥ ꯑꯣꯏꯕ ꯃꯈꯩꯅ ꯂꯤꯗ ꯇꯧꯕ, ꯍꯥꯏꯗꯤ ꯁꯨꯝ ꯍꯥꯏꯗꯤ ꯅꯍꯥ ꯑꯃꯅ ꯃꯤ ꯑꯍꯨꯝ, ꯃꯔꯤ, ꯃꯉꯥ ꯃꯇꯦꯡ ꯄꯥꯡꯅꯕ ꯍꯣꯠꯅꯕ, ꯏꯁꯥ ꯏꯁꯥꯒꯤ ꯑꯗꯨꯝ ꯈꯜꯂꯣꯏꯗꯕ꯫ ꯍꯥꯏꯗꯤ ꯁꯨꯝ ꯃꯇꯦꯡ ꯃꯇꯦꯡ ꯁꯨꯝ ꯄꯥꯡꯅꯔꯒꯗꯤ ꯂꯣꯏꯅ ꯑꯗꯨꯝ ꯃꯊꯪ ꯃꯊꯪ ꯄꯥꯡꯅꯩ꯫ ꯈꯔ ꯁ꯭ꯇꯦꯠ ꯈꯔꯗꯤ ꯌꯥꯝ ꯐꯖꯩ꯫ ꯍꯥꯏꯗꯤ ꯅꯍꯥ ꯃꯈꯩ ꯈꯟꯗꯣꯛꯑꯒ ꯃꯣꯏꯅ ꯑꯗꯨꯝ ꯚꯣꯂꯨꯟꯇꯤꯌꯔ ꯇꯥꯏꯞꯇꯅꯦ ꯁꯨꯃꯥꯏꯅ ꯇꯧꯔꯦ, ꯇꯧꯒꯦ ꯃꯌꯥꯝꯁꯦ꯫ ꯑꯗꯩ ꯍꯥꯖꯤ ꯐꯤ ꯐꯪꯗꯕ, ꯑꯅꯥꯕ ꯌꯦꯛꯄ ꯈꯣꯠꯄ ꯂꯣꯏ ꯄꯥꯎ ꯍꯦꯛꯇ ꯄꯤꯔꯛꯑꯣ꯫ ꯑꯩꯈꯣꯏ ꯂꯩꯔꯤꯁꯤꯅ ꯑꯗꯨꯒꯤ ꯀꯩꯅꯣ ꯁꯤ ꯋꯥꯐꯝ꯫ ꯑꯁꯂꯥꯃꯨ ꯑꯂꯥꯏꯀꯨꯝ꯫ ꯑꯗꯨ ꯅꯣꯟꯕ ꯈꯔ ꯌꯥꯎꯕ꯭ꯔꯣ? ꯇꯋꯥꯔ ꯃꯦꯗꯤꯀꯦꯜ, ꯇꯋꯥꯔ ꯃꯦꯗꯤꯀꯦꯜꯗ ꯍꯥꯏꯗꯤ ꯃꯇꯩ ꯃꯅꯥꯎ ꯂꯩꯕꯅꯦꯕ ꯍꯧꯖꯤꯛ ꯍꯧꯖꯤꯛ ꯍꯣꯁꯄꯤꯇꯥꯜꯗꯩ ꯐꯣꯟ ꯇꯧꯔꯛꯄ꯫ ꯑꯣꯖꯥ ꯃꯤ ꯑꯃꯁꯨ ꯂꯩ꯫ ꯑꯩꯈꯣꯏ ꯁꯤꯗ ꯂꯥꯛꯄꯗꯗꯤ ꯃꯈꯣꯏ ꯑꯅꯤꯁꯤ ꯎꯈꯤꯕꯗꯨ ꯎꯕ꯫ ꯃꯌꯥꯝ ꯎꯕꯤꯔꯕ꯭ꯔꯥ? ꯈꯥꯗꯤꯝ ꯑꯣꯖꯥꯁꯦ ꯍꯥꯏꯕꯤꯔꯦ꯫ ꯎꯗꯦ, ꯎꯗꯦ꯫ ꯑꯗꯨꯝ ꯃꯌꯥꯝ ꯑꯗꯨꯗꯒꯤ ꯃꯊꯛꯇ ꯑꯩꯈꯣꯏ ꯅꯨꯄꯤ ꯑꯉꯥꯡꯁꯤ ꯃꯍꯤ ꯈꯛꯇ ꯑꯣꯏꯔꯁꯨ ꯆꯥꯖꯔꯒ ꯍꯤꯡꯖꯕ ꯄꯣꯠꯅꯤ ꯃꯣꯏꯗꯤ꯫ ꯑꯩꯈꯣꯏꯒꯤ ꯃꯌꯥꯝꯅ ꯁꯣꯝꯗ ꯀꯔꯤ ꯁꯤ ꯊꯣꯏꯗꯣꯛꯅ ꯑꯗꯨꯒꯤ ꯄꯣꯠꯇꯨꯅ ꯍꯥꯏꯔꯝꯃꯦ ꯉꯁꯥꯏ꯫ ꯑꯩ ꯍꯌꯦꯡ ꯃꯣꯏ ꯍꯋꯥꯏ, ꯍꯋꯥꯏ ꯀꯩꯅꯣ ꯄꯤꯔꯅꯤ꯫ ꯍꯩꯅꯗꯕ ꯍꯥꯏꯕ ꯇꯥꯔꯦ, ꯃꯁꯤ ꯑꯗꯨꯝꯕ ꯑꯃ ꯆꯥꯔꯒ ꯃꯣꯏꯗꯗꯤ ꯍꯦꯛ ꯑꯩꯈꯣꯏ ꯅꯨꯄꯥ ꯑꯩꯈꯣꯏꯒꯤꯗꯤ ꯀꯩꯁꯨ ꯍꯥꯏꯔꯦ, ꯍꯌꯦꯡ ꯄꯨꯡ 11ꯗ ꯑꯃ ꯌꯦꯟ ꯑꯗ ꯌꯥꯝꯅ ꯀꯥ ꯍꯦꯟꯅ ꯑꯩꯈꯣꯏ ꯁꯥꯔ ꯈꯣꯏꯅ ꯁꯤꯜꯂꯤꯁꯦ ꯃꯣꯏꯒꯤ ꯗꯥꯎꯟ ꯐꯣꯔ ꯑꯣꯏꯕꯗꯤ ꯂꯩꯇꯦ꯫ ꯑꯗꯣ ꯈꯤꯇꯪ ꯄꯦꯟꯅꯗꯕꯗꯨꯒꯤ ꯑꯩꯈꯣꯏꯒꯤ ꯈꯥꯗꯤꯝ ꯑꯣꯖꯥ ꯑꯅꯤꯁꯤꯗꯤ ꯃꯤ ꯃꯥꯡꯈꯤꯕꯩꯁꯨ ꯍꯪꯗꯦ, ꯅꯥꯕꯩꯁꯨ ꯍꯪꯗꯦ꯫ ꯂꯥꯛꯑꯒꯁꯨ ꯑꯩꯈꯣꯏ ꯚꯣꯔꯁꯥꯅꯦ꯫ ꯁꯝꯅ ꯍꯥꯏꯔꯕꯗ ꯉꯁꯤ ꯃꯤ ꯀꯌꯥ ꯃꯌꯥꯝ ꯇꯥꯁꯤ, ꯈꯥꯗꯤꯃꯨꯜ ꯎꯖꯥꯗꯦꯁꯦ ꯃꯌꯥꯝꯒꯤ ꯀꯔꯤꯅꯣ ꯀꯔꯥꯅꯣ ꯍꯥꯏꯕꯗꯣ ꯇꯥꯒꯗꯕꯅꯤ꯫ ꯀꯝꯄ꯭ꯂꯦꯟ ꯃꯌꯥꯝꯗꯣ ꯇꯥꯔꯒ ꯃꯥꯅ ꯇꯧꯕ ꯉꯝꯕ ꯈꯔ ꯇꯧꯅꯤ꯫ ꯉꯝꯗ꯭ꯔꯕꯁꯨ ꯑꯩꯈꯣꯏꯒꯤ ꯀꯟꯁꯨꯂꯦꯠꯀꯤ ꯂꯩꯔꯤ, ꯃꯈꯣꯏꯗ ꯄꯤꯒꯗꯕꯅꯤ꯫ ꯑꯁꯥꯒꯤ ꯍꯖ ꯇꯧꯕ ꯂꯥꯛꯄ ꯇꯥꯔꯗꯤ ꯃꯊꯪꯗꯤ ꯌꯥꯔꯗꯤ ꯊꯝꯕꯤꯔꯅꯨ ꯁꯥꯔ꯫ ꯃꯌꯥꯝ ꯄꯦꯟꯅꯗꯕꯗꯣ ꯊꯝꯕꯤꯗꯕꯅ ꯐꯔꯦ ꯁꯥꯔ꯫ ꯌꯥꯔꯒꯗꯤ ꯃꯣꯏ ꯑꯅꯤꯗꯨ ꯍꯖ ꯇꯧꯕ ꯂꯥꯛꯄ ꯃꯔꯝꯗꯤ ꯑꯩꯈꯣꯏꯒꯤꯁꯨ ꯏꯃꯥꯟ ꯈꯔꯥꯞ ꯑꯣꯏꯕ, ꯃꯣꯏ ꯃꯇꯥꯡꯗ ꯐꯠꯇꯕ ꯉꯥꯡꯅꯅꯤꯡꯉꯦ, ꯑꯩꯈꯣꯏꯒꯤ ꯏꯃꯥꯟ ꯈꯔꯥꯞ ꯑꯣꯏꯕ꯫ ꯑꯩꯈꯣꯏꯒꯤ ꯁꯤꯁꯤꯗ ꯑꯩꯈꯣꯏꯅ ꯂꯥꯛꯄꯤꯔꯤꯁꯤꯗ ꯀꯩꯅꯣꯝꯇ ꯍꯥꯏꯖꯒꯦ꯫ ꯑꯩꯈꯣꯏꯒꯤ ꯃꯤꯌꯥ ꯁꯥꯍꯕꯁꯦ ꯃꯁꯤ ꯌꯥꯎꯔꯝꯗ꯭ꯔꯗꯤ ꯑꯩꯈꯣꯏ ꯈꯤꯇꯪ ꯋꯥꯒꯗꯧꯔꯤꯕꯅꯤ꯫ ꯚꯥꯞ ꯇꯥꯅꯤ꯫ ꯚꯥꯞ ꯇꯥꯅꯤ꯫ ꯚꯥꯞ꯫ ꯑꯗꯨꯒ ꯁꯣꯝꯒꯤ ꯍꯣꯁꯄꯤꯇꯥꯜꯗ ꯑꯩꯈꯣꯏꯒꯤ ꯀꯩꯗ 30 ꯕꯦꯗ ꯂꯩꯍꯧꯕ ꯑꯍꯨꯝ꯫ ꯑꯗꯨꯅ ꯑꯍꯨꯝ ꯂꯧꯊꯣꯛꯄ ꯄꯨꯔꯛꯑꯒ ꯅꯨꯄꯤ ꯑꯅꯤ ꯇꯧꯕ ꯍꯧꯖꯤꯛ ꯂꯣꯏ ꯇꯧꯕ꯫ ꯑꯗꯨ ꯇꯧꯕ ꯌꯥꯅꯤ꯫ ꯁ꯭ꯇꯥꯐꯅ ꯃꯣꯏ ꯁ꯭ꯇꯥꯐ ꯑꯃ, ꯁ꯭ꯇꯥꯐ ꯑꯃ ꯊꯤꯟꯗꯅ ꯍꯥꯏꯔꯒ ꯊꯦꯡꯅꯗꯅ ꯃꯣꯏ ꯁ꯭ꯇꯥꯐꯇꯨꯗꯤ ꯆꯠꯈ꯭ꯔꯦ꯫ ꯂꯩꯕ ꯂꯥꯛꯑꯦ꯫ मैं हमारे जो खादिम तलाश करने को भी नहीं, मतलब, काम क्या काम है? क्या खादिम? ꯃꯤꯡ ꯏꯔꯒ ꯑꯩꯉꯣꯟꯗ ꯑꯩꯈꯣꯏ ꯏꯟꯗꯤꯌꯥꯒꯤ ꯃꯅꯤꯄꯨꯔꯒꯤ ꯏꯄꯥ ꯏꯇꯣꯟ ꯏꯆꯤꯜ ꯏꯅꯥꯎ ꯃꯣꯏ ꯂꯩꯔꯤꯕ ꯃꯐꯝꯗꯁꯨ ꯃꯌꯥꯝ ꯍꯧꯖꯤꯛ ꯅꯃꯥꯖ ꯁꯣꯜꯂꯤ꯫ ꯃꯌꯥꯝ ꯂꯩꯔꯦ, ꯅꯣꯏꯅ ꯃꯅꯤꯄꯨꯔꯒꯤ ꯏꯆꯤꯜ ꯏꯅꯥꯎ ꯅꯃꯥꯖ ꯁꯣꯜꯂꯤ꯫ ꯅꯨꯡꯁꯤꯕꯤꯗꯨꯅ ꯏꯁꯂꯥꯃꯤꯛ ꯌꯨꯇꯨꯕ ꯆꯦꯅꯦꯜ ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ, ꯕꯦꯜ ꯕꯇꯟ ꯅꯝꯕꯤꯌꯨ, ꯑꯅꯧ ꯑꯅꯧꯕ ꯊꯥꯒꯠꯂꯛꯄ ꯈꯨꯗꯤꯡꯃꯛ ꯈꯪꯅꯉꯥꯏꯒꯤꯗꯃꯛ, ꯑꯃꯁꯨꯡ ꯁꯤꯌꯔ ꯇꯧꯕꯤꯌꯨ꯫